ꯕꯤꯁꯃꯤꯜꯂꯥꯍꯤꯔ ꯔꯍꯃꯥꯅꯤꯔ ꯔꯍꯤꯝ꯫ ꯑꯜꯂꯥꯍ ꯔꯕꯨꯜ ꯏꯖꯠꯀꯤ ꯅꯨꯡꯁꯤꯔꯕ ꯃꯤꯡꯂꯦꯟ 99ꯅꯤ꯫ ꯍꯥꯏꯔꯤꯕ ꯑꯜꯂꯥꯍꯒꯤ ꯃꯃꯤꯡꯁꯤꯡ ꯑꯁꯤꯗ ꯑꯜꯂꯥꯍ ꯇꯕꯥꯔꯛ ꯋ ꯇꯥꯂꯥꯅ ꯀꯥꯟꯅꯕ ꯀꯌꯥꯃꯔꯨꯝ ꯊꯝꯕꯤꯔꯤ꯫ ꯑꯩꯈꯣꯏꯅ ꯃꯁꯤꯕꯨ ꯃꯐꯝ ꯃꯇꯝ ꯆꯥꯅ ꯑꯃꯗꯤ ꯁꯍꯤ ꯅꯤꯌꯠꯀ ꯂꯣꯏꯅꯅ ꯁꯣꯟꯕ ꯇꯥꯔꯕ, ꯑꯃꯜ ꯇꯧꯕ ꯇꯥꯔꯕꯗꯤ, ꯃꯗꯨꯒꯤ ꯀꯥꯟꯅꯕ ꯑꯜꯂꯥꯍꯅ ꯑꯩꯈꯣꯏꯗ ꯄꯤꯕꯤꯒꯅꯤ, ꯏꯟꯁꯥ ꯑꯜꯂꯥꯍ꯫ ꯃꯁꯤꯒꯤꯗꯃꯛꯇ ꯑꯩꯈꯣꯏꯅ ꯑꯜꯂꯥꯍꯒꯤ ꯃꯃꯤꯡꯁꯤꯡꯒꯤ ꯀꯥꯟꯅꯕ ꯃꯊꯪ ꯃꯅꯥꯎ ꯅꯥꯏꯅ ꯈꯪꯂꯛꯂꯤ꯫ ꯉꯁꯤꯁꯨ ꯑꯜꯂꯥꯍꯒꯤ ꯃꯃꯤꯡ ꯑꯍꯨꯝꯒꯤ ꯃꯇꯥꯡꯗ ꯀꯥꯟꯅꯕ ꯑꯩꯈꯣꯏ ꯈꯪꯃꯤꯟꯅꯁꯤ꯫ ꯍꯥꯏꯔꯤꯕ ꯑꯜꯂꯥꯍꯒꯤ ꯃꯃꯤꯡ ꯑꯍꯨꯝ ꯑꯗꯨꯗꯤ ꯑꯜ ꯃꯨꯏꯖ꯭ꯖꯨ, ꯑꯜ ꯃꯨꯖꯤꯜꯂꯨ, ꯑꯁ ꯁꯃꯤꯎ ꯍꯥꯏꯔꯤꯕ ꯃꯃꯤꯡ ꯑꯍꯨꯝ ꯑꯁꯤꯅꯤ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥ ꯑꯩꯈꯣꯏ ꯈꯨꯗꯤꯡꯃꯛꯄꯨ ꯑꯃꯗꯤ ꯀꯥꯏꯅꯥꯠ ꯑꯁꯤꯗ ꯂꯩꯔꯤꯕ ꯖꯤꯕ ꯈꯨꯗꯤꯡꯃꯛ ꯑꯁꯤꯕꯨ ꯁꯦꯝꯕꯤꯔꯤꯕ ꯃꯄꯨꯅꯤ꯫ ꯑꯜꯂꯥꯍꯅ ꯁꯦꯝꯕꯤꯕꯇ ꯅꯠꯇꯅ, ꯁꯦꯝꯕꯤꯔꯕꯒꯤ ꯃꯇꯨꯡꯗ ꯂꯩꯔꯤꯕ ꯈꯨꯗꯤꯡꯃꯛ ꯑꯁꯤꯕꯨ ꯑꯦꯛ ꯅꯤꯖꯥꯝ ꯑꯃꯒꯤ ꯃꯈꯥꯗ ꯆꯂꯥꯏꯔꯤꯕꯁꯤꯁꯨ ꯑꯜꯂꯥꯍ ꯈꯛꯇꯅꯤ꯫ ꯀꯔꯤꯒꯨꯝꯕ ꯄꯣꯠ ꯑꯃ ꯑꯩꯈꯣꯏꯅ ꯁꯦꯝꯃꯦ, ꯁꯦꯝꯃꯕ ꯃꯇꯨꯡꯗ ꯍꯥꯏꯔꯤꯕ ꯄꯣꯠ ꯑꯗꯨꯒꯤ ꯗꯦꯛꯚꯥꯜ ꯇꯧꯗ꯭ꯔꯕ, ꯑꯗꯨꯕꯨ ꯌꯦꯡꯁꯤꯟꯗꯕ ꯇꯥꯔꯒꯗꯤ, ꯍꯥꯏꯔꯤꯕ ꯄꯣꯠ ꯑꯗꯨ ꯖꯥꯏ ꯑꯣꯏꯈꯤ, ꯃꯥꯡꯈꯤꯑꯕ꯫ ꯑꯗꯨꯕꯨ ꯑꯜꯂꯥꯍꯅ ꯑꯩꯈꯣꯏꯕꯨ ꯁꯦꯝꯂꯒ ꯌꯨꯍꯤ ꯑꯦꯁꯩꯍꯤ ꯊꯥꯗꯣꯔꯛꯇꯦꯕ꯫ ꯁꯦꯝꯃꯕ ꯃꯇꯨꯡꯗꯁꯨ ꯑꯩꯈꯣꯏꯒꯤ ꯁꯥꯔꯦ ꯖꯔꯨꯔꯠ ꯈꯨꯗꯤꯡꯃꯛ ꯑꯃꯁꯨꯡ ꯑꯩꯈꯣꯏꯒꯤ ꯑꯋꯥꯠꯄ, ꯑꯩꯈꯣꯏꯒꯤ ꯑꯍꯦꯟꯕ ꯈꯨꯗꯤꯡꯃꯛ ꯑꯁꯤ ꯂꯣꯏꯅꯃꯛ ꯌꯦꯡꯖꯟ ꯊꯤꯖꯟꯕꯒꯤ ꯊꯕꯛꯁꯨ ꯑꯜꯂꯥꯍꯅ ꯇꯧꯔꯤꯑꯕ꯫ ꯑꯗꯨꯗꯨꯅ ꯑꯩꯈꯣꯏꯅ ꯑꯜꯂꯥꯍ ꯇꯕꯥꯔꯛ ꯋ ꯇꯥꯂꯥꯒꯤ ꯃꯥꯏꯀꯩꯗ ꯃꯥꯏ ꯑꯣꯟꯁꯤꯜꯂꯒ ꯑꯩꯈꯣꯏꯒꯤ ꯖꯔꯨꯔꯠ ꯈꯨꯗꯤꯡꯃꯛ ꯍꯥꯏꯖꯕ ꯅꯤꯖꯕ ꯇꯥꯔꯒꯗꯤ ꯑꯜꯂꯥꯍꯅ ꯄꯤꯕꯤꯒꯅꯦꯕ꯫ ꯗꯨꯅꯤꯌꯥꯒꯤ ꯗꯧꯂꯠꯃꯟꯁꯤꯡꯗ ꯍꯥꯏꯔꯨꯕ ꯅꯤꯔꯨꯕ ꯃꯇꯝꯗ ꯃꯈꯣꯏꯗ ꯁꯥꯎꯅꯤꯡꯉꯤ, ꯇꯧꯕꯇꯕꯨ ꯑꯜꯂꯥꯍꯅꯗꯤ ꯃꯍꯥꯛꯉꯣꯟꯗ ꯍꯥꯏꯖꯔꯛꯇꯦ, ꯅꯤꯖꯔꯛꯇꯦ ꯍꯥꯏꯗꯨꯅ ꯁꯥꯎꯔꯤꯕꯅꯦꯕ ꯑꯩꯈꯣꯏꯗ꯫ ꯑꯗꯨꯅ ꯑꯩꯈꯣꯏꯅ ꯃꯐꯝ ꯃꯇꯝ ꯆꯥꯅ ꯑꯜꯂꯥꯍꯗ ꯍꯥꯏꯖꯕ ꯅꯤꯖꯕ ꯇꯥꯔꯒꯗꯤ ꯑꯜꯂꯥꯍꯅ ꯑꯩꯈꯣꯏꯒꯤ ꯖꯔꯨꯔꯠ ꯈꯨꯗꯤꯡꯃꯛ ꯄꯨꯔꯥ ꯇꯧꯕꯤꯒꯅꯤ, ꯏꯟꯁꯥ ꯑꯜꯂꯥꯍ꯫ ꯉꯁꯤ ꯈꯪꯒꯗꯧꯔꯤꯕ ꯃꯃꯤꯡ ꯑꯍꯨꯝ ꯑꯗꯨꯒꯤ ꯃꯅꯨꯡꯗꯒꯤ ꯑꯍꯥꯟꯕ ꯃꯃꯤꯡꯗꯤ ꯑꯜ-ꯃꯨꯏꯖ꯭ꯖꯨ ꯍꯥꯏꯔꯤꯕ ꯃꯃꯤꯡ ꯑꯁꯤꯅꯤ꯫ ꯑꯜ-ꯃꯨꯏꯖ꯭ꯖꯨ ꯍꯥꯏꯕꯗꯤ ꯏꯖ꯭ꯖꯠ ꯗꯦꯅꯦ ꯋꯥꯂꯥ, ꯏꯖ꯭ꯖꯠ ꯄꯤꯔꯤꯕ ꯃꯄꯨ ꯑꯗꯨ꯫ ꯇꯣ ꯗꯣꯁꯇꯣ, ꯏꯖ꯭ꯖꯠ ꯂꯩꯕ ꯑꯃꯁꯨꯡ ꯏꯖ꯭ꯖꯠ ꯂꯩꯇꯕ ꯁꯤ ꯄꯨꯝꯅꯃꯛꯁꯤ ꯑꯜꯂꯥꯍꯒꯤ ꯃꯈꯨꯠꯇꯅꯤ꯫ ꯑꯜꯂꯥꯍꯅ ꯀꯨꯔꯥꯅꯦ ꯀꯔꯤꯝꯗꯁꯨ ꯍꯥꯏꯕꯤꯔꯤ, "وتعز من تشاء وتذل من تشاء" ꯍꯥꯏꯅ꯫ ꯍꯥꯏꯕꯗꯤ ꯑꯜꯂꯥꯍꯅ ꯄꯥꯝꯕ ꯃꯤ ꯑꯗꯨ ꯏꯖ꯭ꯖꯠ ꯄꯤ, ꯑꯜꯂꯥꯍꯅ ꯄꯥꯝꯕ ꯃꯤ ꯑꯗꯨꯗ ꯏꯖ꯭ꯖꯠ ꯄꯤꯅꯗꯦ, ꯆꯣꯞꯍꯜꯂꯤ꯫ ꯃꯁꯤ ꯑꯜꯂꯥꯍꯒꯤ ꯃꯈꯨꯠꯇꯅꯤ꯫ ꯑꯗꯨ ꯑꯜꯂꯥꯍꯅ ꯏꯖ꯭ꯖꯠ ꯄꯤꯕꯒꯤ ꯁꯛꯇꯤ ꯑꯗꯨ ꯑꯜ-ꯃꯨꯏꯖ꯭ꯖꯨ ꯍꯥꯏꯔꯤꯕ ꯑꯜꯂꯥꯍꯒꯤ ꯃꯃꯤꯡ ꯑꯁꯤꯅ ꯕꯌꯥꯟ ꯇꯧꯕꯤꯔꯤ꯫ ꯃꯁꯤꯒꯤ ꯀꯥꯟꯅꯕꯗꯤ ꯀꯅꯥꯒꯨꯝꯕ ꯃꯤꯅ ꯄꯤꯔ ꯌꯥ ꯖꯨꯝꯑꯦ, ꯄꯤꯔ ꯍꯥꯏꯕꯗꯤ ꯅꯤꯡꯊꯧꯀꯥꯕ ꯅꯨꯃꯤꯠ, ꯖꯨꯝꯃꯥ ꯍꯥꯏꯕꯗꯤ ꯏꯔꯥꯏ ꯅꯨꯃꯤꯠ, ꯅꯤꯡꯊꯧꯀꯥꯕ ꯅꯨꯃꯤꯠ ꯅꯠꯇ꯭ꯔꯒꯅ ꯏꯔꯥꯏ ꯅꯨꯃꯤꯠ, ꯑꯅꯤ ꯑꯁꯤꯒꯤ ꯃꯅꯨꯡꯗ ꯑꯃꯗ ꯑꯗꯨꯝ ꯃꯒ꯭ꯔꯤꯕ ꯅꯃꯥꯖꯒꯤ ꯃꯇꯨꯡꯗ 40ꯔꯛ "ꯌꯥ ꯃꯨꯏꯖ꯭ꯖꯨ, ꯌꯥ ꯃꯨꯏꯖ꯭ꯖꯨ" ꯍꯥꯏꯅ 40ꯔꯛ ꯁꯣꯜꯂꯕ, ꯑꯗꯨ ꯑꯣꯏꯔꯕꯗꯤ ꯏꯟꯁꯥ ꯑꯜꯂꯥꯍ ꯃꯍꯥꯛꯀꯤ ꯑꯜꯂꯥꯍꯅ ꯃꯤꯌꯥꯝ ꯃꯔꯛꯇ ꯏꯖ꯭ꯖꯠ ꯂꯩꯍꯟꯕꯤꯒꯅꯤ ꯑꯃꯁꯨꯡ ꯕꯥꯋꯀꯥꯔ, ꯍꯥꯏꯕꯗꯤ ꯌꯥꯝꯅ ꯃꯇꯤꯛ ꯃꯒꯨꯟ ꯂꯩꯕ ꯃꯤ ꯑꯃ ꯑꯣꯏꯅ ꯃꯤꯌꯥꯝ ꯃꯔꯛꯇ ꯂꯩꯒꯅꯦꯕ꯫ ꯑꯩꯅ ꯃꯃꯥꯡꯗꯁꯨ ꯄꯟꯖꯈ꯭ꯔꯦ, ꯏꯖ꯭ꯖꯠꯁꯨ ꯑꯜꯂꯥꯍꯅ ꯄꯤꯕꯅꯤ, ꯆꯣꯞꯍꯟꯕꯁꯨ ꯑꯜꯂꯥꯍꯅ ꯆꯣꯞꯍꯜꯂꯤ꯫ ꯑꯗꯨ ꯏꯖ꯭ꯖꯠ ꯄꯤꯔꯤꯕ ꯃꯄꯨꯗꯨꯗ ꯑꯩꯈꯣꯏꯅ ꯑꯜꯂꯥꯍꯒꯤ ꯃꯃꯤꯡ ꯑꯜ-ꯃꯨꯏꯖ꯭ꯖꯨ ꯍꯥꯏꯔꯤꯕ ꯑꯁꯤ ꯑꯜ-ꯃꯨꯏꯖ꯭ꯖꯨ ꯑꯣꯏꯅ ꯁꯣꯜꯂꯣꯏ, ꯁꯣꯟꯕ ꯃꯇꯝꯗꯗꯤ "ꯌꯥ ꯃꯨꯏꯖ꯭ꯖꯨ" ꯍꯥꯏꯅ ꯏꯔꯥꯏ ꯅꯨꯃꯤꯠꯀꯤ ꯃꯒ꯭ꯔꯤꯕ ꯃꯇꯨꯡ ꯅꯠꯇ꯭ꯔꯒꯅ ꯅꯤꯡꯊꯧꯀꯥꯕ ꯅꯨꯃꯤꯠꯀꯤ ꯃꯒ꯭ꯔꯤꯕ ꯃꯇꯨꯡ ꯑꯁꯤꯗ ꯑꯩꯈꯣꯏꯅ ꯁꯣꯟꯕ ꯇꯥꯔꯒꯗꯤ ꯑꯜꯂꯥꯍꯅ ꯃꯤ ꯑꯗꯨꯗ ꯏꯖ꯭ꯖꯠ ꯄꯤꯅꯕꯤꯒꯅꯦꯕ꯫ ꯁꯣꯟꯕꯗꯤ 40ꯔꯛ ꯁꯣꯟꯕ꯫ ꯑꯅꯤꯁꯨꯕ ꯑꯁꯤꯅ ꯑꯜ-ꯃꯨꯖꯤꯜꯂꯨ ꯍꯥꯏꯔꯤꯕ ꯑꯜꯂꯥꯍꯒꯤ ꯃꯃꯤꯡ ꯑꯁꯤꯅꯤ꯫ ꯑꯜ-ꯃꯨꯖꯤꯜꯂꯨ ꯍꯥꯏꯕꯗꯤ ꯖꯤꯜꯂꯠ ꯗꯦꯅꯦ ꯋꯥꯂꯥ, ꯍꯥꯏꯕꯗꯤ ꯆꯣꯞꯍꯜꯂꯤꯕ ꯃꯄꯨꯗꯨ꯫ ꯑꯩꯅ ꯃꯃꯥꯡꯗꯁꯨ ꯄꯟꯖꯈ꯭ꯔꯤꯕ, "وتعز من تشاء وتذل من تشاء", ꯑꯜꯂꯥꯍꯅ ꯄꯥꯝꯕ ꯃꯤꯗꯨ ꯏꯖ꯭ꯖꯠ ꯄꯤ, ꯑꯜꯂꯥꯍꯅ ꯄꯥꯝꯕ ꯃꯤꯗꯨ ꯖꯤꯜꯂꯠ ꯄꯤ, ꯍꯥꯏꯕꯗꯤ ꯆꯣꯞꯍꯜꯂꯤ꯫ ꯑꯗꯨ ꯆꯣꯞꯍꯜꯂꯤꯕ ꯑꯗꯨꯁꯨ ꯑꯜ-ꯃꯨꯏꯖ꯭ꯖꯨ ꯍꯥꯏꯔꯤꯕ ꯑꯜꯂꯥꯍꯒꯤ ꯃꯃꯤꯡ ꯑꯁꯤꯅ ꯕꯌꯥꯟ ꯇꯧꯕꯤꯔꯤ꯫ ꯑꯜ-ꯃꯨꯏꯖ꯭ꯖꯨ ꯍꯥꯏꯔꯤꯕ ꯑꯁꯤ ꯁꯣꯟꯕꯒꯤ ꯀꯥꯟꯅꯕꯗꯤ, ꯀꯅꯥꯒꯨꯝꯕ ꯃꯤꯅ ꯑꯜ-ꯃꯨꯖꯤꯜꯂꯨ ꯍꯥꯏꯔꯤꯕ ꯑꯜꯂꯥꯍꯒꯤ ꯃꯃꯤꯡ ꯑꯁꯤ ꯁꯣꯟꯕ ꯀꯥꯟꯗꯗꯤ ꯑꯩꯈꯣꯏ ꯑꯜ-ꯃꯨꯖꯤꯜꯂꯨ ꯍꯥꯏꯅ ꯁꯣꯜꯂꯔꯣꯏ, ꯌꯥ ꯃꯨꯖꯤꯜꯂꯨ ꯍꯥꯏꯅ ꯁꯣꯟꯒꯅꯤ꯫ ꯃꯁꯤꯒꯤꯁꯤ 75ꯔꯛ ꯁꯣꯜꯂꯕ, ꯑꯗꯨꯒꯤ ꯃꯇꯨꯡꯗ ꯄꯨꯛꯅꯤꯡ ꯆꯪꯅ ꯑꯜꯂꯥꯍ ꯇꯕꯥꯔꯛ ꯋ ꯇꯥꯂꯥꯗ ꯗꯨꯋꯥ ꯇꯧꯔꯕ, ꯑꯗꯨ ꯑꯣꯏꯔꯕꯗꯤ ꯏꯟꯁꯥ ꯑꯜꯂꯥꯍ, ꯑꯜꯂꯥꯍ ꯇꯥꯂꯥꯅ ꯃꯍꯥꯛꯀꯤ ꯍꯥꯁꯗꯣꯁꯦ, ꯍꯥꯏꯕꯗꯤ ꯃꯉꯣꯟꯗ ꯆꯥꯛꯑꯒ ꯑꯋꯥꯕ ꯄꯤꯔꯛꯀꯗꯕꯁꯤꯡꯗꯒꯤ, ꯖꯥꯂꯤꯃꯣꯁꯦ, ꯍꯥꯏꯕꯗꯤ ꯃꯉꯣꯟꯗ ꯉꯝꯃꯤ ꯍꯥꯏꯔꯒ ꯂꯥꯛꯆꯔꯛꯀꯗꯕꯁꯤꯡꯗꯒꯤ, ꯑꯃꯁꯨꯡ ꯗꯨꯁꯃꯅꯣꯁꯦ, ꯍꯥꯏꯕꯗꯤ ꯃꯍꯥꯛꯀꯤ ꯌꯦꯛꯅꯕꯁꯤꯡꯗꯒꯤ ꯃꯍꯥꯛꯄꯨ ꯑꯜꯂꯥꯍꯅ ꯁꯦꯟꯅꯔꯒ ꯊꯝꯕꯤꯒꯅꯤ꯫ ꯄꯣꯠꯂꯝ ꯑꯍꯨꯝꯗꯒꯤꯅꯤ ꯁꯦꯟꯅꯕꯤꯒꯅꯤ ꯍꯥꯏꯔꯤꯕꯁꯤ, ꯍꯥꯁꯗꯣꯁꯦ, ꯖꯥꯂꯤꯃꯣꯁꯦ, ꯑꯣꯔ ꯗꯨꯁꯃꯅꯣꯁꯦ꯫ ꯍꯥꯁꯗ ꯍꯥꯏꯔꯤꯕꯗꯤ ꯆꯥꯛꯄ ꯃꯔꯝꯗꯒꯤ ꯃꯤꯅ ꯑꯩꯈꯣꯏꯗ ꯑꯋꯥꯕ ꯄꯤꯔꯛꯀꯗꯕ, ꯅꯠꯇ꯭ꯔꯒꯅ ꯌꯦꯛꯅꯕ ꯃꯔꯝꯗꯒꯤ ꯑꯩꯈꯣꯏꯗ ꯉꯝꯃꯦ ꯍꯥꯏꯗꯨꯅ ꯑꯉꯝꯕ ꯃꯤꯅ ꯑꯩꯈꯣꯏꯗ ꯂꯥꯛꯅꯔꯛꯀꯗꯕꯗꯒꯤ, ꯅꯠꯇ꯭ꯔꯒꯅ ꯑꯩꯈꯣꯏꯒꯤ ꯌꯦꯛꯅꯕ ꯃꯤꯅ ꯑꯩꯈꯣꯏꯗ ꯑꯋꯥꯕ ꯄꯤꯔꯛꯀꯗꯕ, ꯑꯗꯨꯒꯨꯝꯕ ꯈꯨꯗꯤꯡꯃꯛꯇꯨꯗꯒꯤ ꯑꯜꯂꯥꯍꯅ ꯁꯦꯟꯅꯕꯤꯒꯅꯦꯕ꯫ ꯑꯗꯨ ꯁꯤꯒꯤꯁꯤ ꯁꯣꯟꯕꯒꯤ ꯑꯀꯛꯅꯕ ꯃꯇꯝ ꯂꯩꯇꯦ꯫ ꯕꯁ 75ꯔꯛ ꯑꯩꯈꯣꯏꯅ ꯀꯔꯤꯒꯨꯝꯕ ꯃꯇꯝꯗ ꯗꯨꯋꯥ ꯇꯧꯒꯦꯅ ꯈꯜꯂꯛꯄ ꯀꯥꯟꯗ, "ꯌꯥ ꯃꯨꯖꯤꯜꯂꯨ, ꯌꯥ ꯃꯨꯖꯤꯜꯂꯨ" ꯍꯥꯏꯅ 75ꯔꯛ ꯁꯣꯜꯂꯦ꯫ ꯑꯗꯨꯗꯨꯒ ꯌꯥꯝꯅ ꯄꯨꯛꯅꯤꯡ ꯆꯪꯅ ꯑꯜꯂꯥꯍꯗ ꯗꯨꯋꯥ ꯇꯧꯔꯒ ꯍꯥꯏꯖꯕ ꯇꯥꯔꯒꯗꯤ, ꯑꯜꯂꯥꯍꯅ ꯍꯥꯏꯔꯤꯕ ꯃꯈꯜ ꯑꯍꯨꯝꯒꯤ ꯑꯁꯤꯗꯒꯤ ꯑꯩꯈꯣꯏꯕꯨ ꯀꯟꯕꯤꯒꯅꯦꯕ꯫ ꯑꯗꯨꯒ ꯀꯅꯥꯒꯨꯝꯕꯒꯤ ꯈꯥꯁ ꯗꯨꯁꯃꯟ, ꯃꯍꯥꯛꯀꯤ ꯇꯁꯦꯡꯅ ꯑꯁꯦꯡꯕꯃꯛ ꯌꯦꯛꯅꯕ ꯃꯤ ꯂꯩꯕ ꯇꯥꯔꯒꯗꯤ, ꯃꯗꯨꯒꯤꯗꯨ ꯗꯨꯋꯥ ꯇꯧꯕ ꯀꯥꯟꯗ ꯁꯖꯗꯥꯒꯤ ꯍꯥꯂꯠꯇ ꯂꯩꯔꯒ ꯃꯍꯥꯛꯀꯤ ꯃꯃꯤꯡ ꯂꯧꯔꯒ, ꯀꯦ ꯌꯥ ꯑꯜꯂꯥꯍ, ꯐꯨꯂꯥꯅꯥ ꯖꯥꯂꯤꯝ ꯗꯨꯁꯃꯟ, ꯖꯥꯂꯤꯝ ꯅꯠꯇ꯭ꯔꯒꯅ ꯗꯨꯁꯃꯟ ꯑꯁꯤꯁꯤꯒꯤ ꯁꯔꯗꯒꯤ ꯃꯍꯥꯛꯅ ꯑꯩꯈꯣꯏꯗ ꯄꯤꯔꯛꯀꯗꯕ ꯑꯋꯥꯕꯗꯨꯗꯒꯤ ꯅꯍꯥꯛꯅ ꯑꯩꯈꯣꯏꯕꯨ ꯂꯥꯞꯅ ꯊꯝꯕꯤꯌꯨ ꯍꯥꯏꯅ ꯑꯜꯂꯥꯍꯗ ꯗꯨꯋꯥ ꯇꯧꯕ ꯇꯥꯔꯒꯗꯤ, ꯏꯟꯁꯥ ꯑꯜꯂꯥꯍ, ꯑꯜꯂꯥꯍꯅ ꯗꯨꯋꯥ ꯀꯕꯨꯜ ꯇꯧꯕꯤꯒꯅꯦꯕ ꯁꯨꯡꯁꯣꯏ ꯁꯣꯏꯗꯅ꯫ ꯃꯊꯪꯒꯤ ꯑꯜꯂꯥꯍꯒꯤ ꯃꯃꯤꯡ ꯑꯁꯤꯅ ꯑꯁ-ꯁꯃꯤꯎ ꯍꯥꯏꯔꯤꯕ ꯑꯜꯂꯥꯍꯒꯤ ꯃꯃꯤꯡ ꯑꯁꯤꯅꯤ꯫ ꯑꯁ-ꯁꯃꯤꯎ ꯍꯥꯏꯕꯗꯤ ꯁꯕ ꯀꯨꯆ ꯁꯨꯟꯅꯦ ꯋꯥꯂꯥ, ꯍꯥꯏꯕꯗꯤ ꯂꯣꯏꯅꯃꯛꯀꯤ ꯂꯣꯏꯅꯃꯛ ꯇꯥꯕ꯫ ꯑꯩꯈꯣꯏꯒꯤ ꯊꯃꯣꯏ ꯃꯅꯨꯡꯗ ꯍꯥꯏꯔꯤꯕ ꯄꯣꯠ, ꯑꯩꯈꯣꯏꯒꯤ ꯋꯥꯈꯜꯗ ꯈꯜꯂꯤꯕ ꯄꯣꯠꯇꯨꯁꯨ ꯑꯜꯂꯥꯍꯗꯤ ꯇꯥꯕ ꯉꯝꯃꯦꯕ꯫ ꯑꯗꯨꯗꯒꯤ ꯄꯤꯛꯈ꯭ꯔꯕ ꯄꯣꯠ, ꯍꯥꯏꯕꯗꯤ ꯂꯣꯏꯅꯃꯛꯀꯤ ꯂꯣꯏꯅꯃꯛ ꯇꯥꯕ ꯉꯝꯃꯦꯕ ꯑꯜꯂꯥꯍꯗꯤ꯫ ꯑꯗꯨꯒꯤ ꯁꯤꯐꯠ ꯑꯗꯨ ꯑꯁ-ꯁꯃꯤꯎ ꯍꯥꯏꯔꯤꯕ ꯑꯜꯂꯥꯍꯒꯤ ꯃꯃꯤꯡ ꯑꯁꯤꯅ ꯕꯌꯥꯟ ꯇꯧꯕꯤꯔꯤ꯫ ꯑꯁ-ꯁꯃꯤꯎ ꯍꯥꯏꯔꯤꯕ ꯑꯁꯤ ꯁꯣꯟꯕꯒꯤ ꯀꯥꯟꯅꯕꯗꯤ, ꯀꯅꯥꯒꯨꯝꯕ ꯃꯤꯅ ꯁꯒꯣꯜꯁꯦꯟ ꯅꯨꯃꯤꯠꯇ ꯆꯥꯁꯀꯤ ꯅꯃꯥꯖ ꯁꯣꯜꯂꯕꯒꯤ ꯃꯇꯨꯡꯗ 500ꯔꯛ ꯅꯠꯇ꯭ꯔꯒꯅ 100ꯔꯛ ꯅꯠꯇ꯭ꯔꯒꯅ 50ꯔꯛꯇ ꯑꯣꯏꯔꯕꯁꯨ, "ꯌꯥ ꯁꯃꯤꯎ, ꯌꯥ ꯁꯃꯤꯎ" ꯍꯥꯏꯅ ꯁꯣꯜꯂꯕ, ꯑꯗꯨ ꯑꯣꯏꯔꯕꯗꯤ ꯑꯜꯂꯥꯍꯅ ꯃꯍꯥꯛꯀꯤ ꯗꯨꯋꯥ ꯀꯕꯨꯜ ꯇꯧꯕꯤꯒꯅꯦꯕ, ꯏꯟꯁꯥ ꯑꯜꯂꯥꯍ꯫ ꯑꯩꯈꯣꯏ ꯈꯨꯗꯤꯡꯃꯛꯀꯤ ꯑꯄꯥꯝꯕꯅꯦꯕ ꯑꯜꯂꯥꯍꯅ ꯑꯩꯈꯣꯏꯒꯤ ꯗꯨꯋꯥ ꯀꯕꯨꯜ ꯇꯧꯕ ꯍꯥꯏꯕ ꯑꯁꯤ꯫ ꯑꯗꯨ ꯗꯨꯋꯥ ꯀꯕꯨꯜ ꯇꯧꯅꯤꯡꯉꯥꯏꯒꯤ ꯌꯥꯝꯅ ꯂꯥꯏꯕ ꯇꯔꯤꯀꯥꯅꯤ꯫ ꯁꯒꯣꯜꯁꯦꯟ ꯅꯨꯃꯤꯠꯇ ꯆꯥꯁꯀꯤ ꯅꯃꯥꯖ ꯁꯣꯜꯂꯦ, ꯑꯗꯨꯒꯤ ꯃꯇꯨꯡꯗ ꯑꯩꯈꯣꯏꯅ 500ꯔꯛ ꯅꯠꯇ꯭ꯔꯒꯅ 100ꯔꯛ ꯅꯠꯇ꯭ꯔꯒ 50ꯔꯛꯇ ꯑꯣꯏꯔꯁꯨ "ꯌꯥ ꯁꯃꯤꯎ, ꯌꯥ ꯁꯃꯤꯎ" ꯍꯥꯏꯅ ꯁꯣꯜꯂꯕ, ꯑꯗꯨꯗꯨꯒ ꯗꯨꯋꯥ ꯇꯧꯕ ꯇꯥꯔꯒꯗꯤ ꯑꯜꯂꯥꯍꯅ ꯗꯨꯋꯥ ꯀꯕꯨꯜ ꯇꯧꯕꯤꯒꯅꯦꯕ꯫ ꯑꯗꯨ ꯁꯤꯒꯤ ꯍꯥꯏꯔꯤꯕ ꯄꯣꯠꯁꯤ ꯁꯣꯜꯂꯤꯉꯩꯒꯤ ꯃꯅꯨꯡꯗ ꯀꯅꯥꯒꯨꯝꯕ ꯃꯤ ꯑꯃ ꯐꯥꯎꯒ ꯋꯥꯔꯤ ꯁꯥꯟꯅꯔꯣꯏ꯫ 50ꯔꯛ ꯁꯣꯟꯕꯕꯨ ꯑꯣꯏꯔꯁꯨ, 100ꯔꯛ ꯁꯣꯟꯕꯕꯨ ꯑꯣꯏꯔꯁꯨ, 500ꯔꯛ ꯁꯣꯟꯕꯕꯨ ꯑꯣꯏꯔꯁꯨ, ꯀꯅꯥꯒꯨꯝꯕ ꯑꯃ ꯐꯥꯎꯒ ꯃꯔꯛꯇ ꯋꯥꯔꯤ ꯁꯥꯟꯅꯔꯣꯏ꯫ ꯕꯁ ꯁꯤ ꯁꯣꯜꯂꯅꯤ, ꯑꯗꯨꯒꯤ ꯃꯇꯨꯡꯗ ꯑꯩꯈꯣꯏ ꯑꯜꯂꯥꯍꯗ ꯗꯨꯋꯥ ꯇꯧꯒꯅꯦꯕ꯫ ꯑꯜꯂꯥꯍꯅ ꯗꯨꯋꯥ ꯀꯕꯨꯜ ꯇꯧꯕꯤꯒꯅꯤ, ꯏꯟꯁꯥ ꯑꯜꯂꯥꯍ꯫ ꯑꯅꯤꯁꯨꯕ ꯀꯥꯟꯅꯕꯅ, ꯀꯅꯥꯒꯨꯝꯕ ꯃꯤꯅ ꯁꯒꯣꯜꯁꯦꯟ ꯅꯨꯃꯤꯠꯇ ꯐꯖꯔꯒꯤ ꯅꯃꯥꯖꯗ ꯑꯩꯈꯣꯏ ꯁꯨꯟꯅꯠ ꯔꯦꯀꯥꯠ ꯑꯅꯤ, ꯐꯔꯖ ꯔꯦꯀꯥꯠ ꯑꯅꯤꯅꯤꯗꯅ, ꯑꯗꯣ ꯐꯖꯔꯒꯤ ꯁꯨꯟꯅꯠ ꯔꯦꯀꯥꯠ ꯑꯅꯤ ꯑꯗꯨꯗꯨ ꯁꯣꯜꯂꯕ, ꯑꯗꯨꯒꯤ ꯃꯇꯨꯡꯗ ꯐꯔꯖ ꯁꯣꯟꯗ꯭ꯔꯤꯉꯩꯒꯤ ꯃꯔꯛꯁꯤꯗ 100ꯔꯛ, ꯃꯔꯛꯇ 100ꯔꯛ "ꯌꯥ ꯁꯃꯤꯎ, ꯌꯥ ꯁꯃꯤꯎ" ꯍꯥꯏꯔꯤꯕꯁꯤ ꯁꯣꯟꯕ ꯇꯥꯔꯕ ꯅꯨꯡꯇꯤ ꯈꯨꯗꯤꯡꯒꯤ, ꯑꯗꯨ ꯑꯣꯏꯔꯗꯤ ꯑꯜꯂꯥꯍꯅ ꯃꯍꯥꯛ ꯑꯁꯤ ꯅꯖꯔꯦ ꯈꯥꯁ ꯁꯦ ꯅꯋꯥꯖꯦꯡꯒꯦ, ꯀꯤ ꯑꯜꯂꯥꯍꯒꯤ ꯇꯣꯉꯥꯟꯕ ꯃꯤꯠꯌꯦꯡ ꯃꯉꯣꯟꯗ ꯂꯩꯒꯅꯦꯕ꯫ ꯑꯜꯂꯥꯍꯒꯤ ꯇꯣꯉꯥꯟꯕ ꯃꯤꯠꯌꯦꯡ ꯍꯥꯏꯕꯗꯤ ꯑꯜꯂꯥꯍꯅ ꯃꯍꯥꯛꯄꯨ ꯃꯇꯝ ꯈꯨꯗꯤꯡꯃꯛꯇ ꯃꯌꯥꯝꯗꯒꯤ ꯍꯦꯟꯗꯣꯛ ꯊꯣꯏꯗꯣꯛꯅ ꯁꯦꯟꯅꯕꯤꯒꯅꯦꯕ꯫ ꯑꯁꯨꯁꯤꯅꯤ ꯑꯁ-ꯁꯃꯤꯎ ꯍꯥꯏꯔꯤꯕ ꯑꯜꯂꯥꯍꯒꯤ ꯃꯃꯤꯡ ꯑꯁꯤꯒꯤ ꯀꯥꯟꯅꯕꯅ꯫ ꯇꯣ ꯗꯣꯁꯇꯣ, ꯑꯜꯂꯥꯍꯒꯤ ꯃꯃꯤꯡꯁꯤꯡ ꯑꯁꯤ ꯃꯇꯤꯛ ꯃꯒꯨꯟ ꯌꯥꯝꯅ ꯂꯩꯕ ꯃꯃꯤꯡ ꯉꯥꯛꯇꯅꯤ꯫ ꯃꯁꯤꯒꯤꯁꯤꯗ ꯇꯦꯜꯂ ꯇꯦꯜꯂꯕ ꯑꯃꯜ ꯃꯆꯥ ꯃꯆꯥꯁꯤꯡ ꯑꯁꯤ ꯑꯩꯈꯣꯏꯅ ꯃꯐꯝ ꯃꯇꯝ ꯆꯥꯅ ꯇꯧꯕ ꯇꯥꯔꯒꯗꯤ, ꯏꯟꯁꯥꯜꯂꯥ ꯃꯁꯤꯒꯤ ꯀꯥꯟꯅꯕ ꯑꯩꯈꯣꯏꯗ ꯁꯨꯡꯁꯣꯏ ꯁꯣꯏꯗꯅ ꯑꯜꯂꯥꯍꯅ ꯐꯪꯍꯟꯕꯤꯒꯅꯤ꯫ ꯑꯩꯅ ꯃꯌꯥꯝꯒꯤ ꯃꯐꯝꯗ ꯊꯝꯖꯔꯤꯕ ꯑꯜꯂꯥꯍꯒꯤ ꯃꯃꯤꯡꯁꯤꯡꯒꯤ ꯀꯥꯟꯅꯕ ꯑꯁꯤ ꯃꯃꯥꯡꯒꯤ ꯚꯤꯗꯤꯑꯣꯗꯁꯨ ꯃꯔꯛ ꯃꯔꯛꯇ ꯑꯗꯨꯝ ꯄꯜꯂꯤ꯫ ꯑꯁꯃꯥꯏ ꯍꯨꯁꯅꯥ ꯀꯦ ꯃꯨꯖꯔꯔꯕ ꯋꯥꯖꯥꯏꯐ ꯍꯥꯏꯕ ꯂꯥꯏꯔꯤꯛ ꯑꯁꯤꯗꯒꯤꯅꯤ꯫ ꯍꯖꯔꯠ ꯃꯧꯂꯥꯅꯥ ꯋꯥꯁꯤꯐ ꯍꯁꯟ ꯃꯍꯥꯛꯅ ꯏꯕꯅꯤ ꯂꯥꯏꯔꯤꯛ ꯑꯁꯤ꯫ ꯄꯤꯔ ꯍꯖꯔꯠ ꯃꯧꯂꯥꯅꯥ ꯖꯨꯜꯐꯤꯀꯥꯔ ꯅꯛꯁꯕꯟꯗꯤꯒꯤ ꯃꯍꯥꯛ ꯌꯥꯝꯅ ꯅꯛꯅꯕ ꯑꯗꯨꯒꯨꯝꯂꯕ ꯑꯥꯂꯤꯝ ꯑꯃꯅꯤ꯫ ꯃꯍꯥꯛꯅ ꯏꯕ ꯂꯥꯏꯔꯤꯛꯅꯤ꯫ ꯃꯁꯤꯒꯤꯁꯤꯗꯒꯤꯅꯤ ꯃꯌꯥꯝꯗ ꯑꯩꯅ ꯊꯝꯖꯔꯤꯕ ꯑꯜꯂꯥꯍꯒꯤ ꯃꯃꯤꯡꯁꯤꯡꯒꯤ ꯀꯥꯟꯅꯕ ꯑꯁꯤ꯫ ꯑꯩꯈꯣꯏ ꯈꯨꯗꯤꯡꯃꯛ ꯑꯜꯂꯥꯍꯅ ꯑꯃꯜꯒꯤ ꯄꯥꯡꯒꯜ ꯄꯤꯅꯕꯤꯕ ꯑꯣꯏꯁꯅꯨ꯫ ꯃꯈꯥ ꯇꯥꯔꯛꯄ ꯃꯊꯪꯒꯤ ꯑꯜꯂꯥꯍꯒꯤ ꯃꯃꯤꯡꯁꯤꯡꯒꯤꯁꯨ ꯀꯥꯟꯅꯕ ꯃꯊꯪ ꯏꯟꯁꯥꯜꯂꯥ ꯊꯥꯒꯠꯆꯔꯛꯀꯦ꯫ ꯑꯩꯈꯣꯏ ꯈꯨꯗꯤꯡꯃꯛ ꯇꯥꯃꯤꯟꯅꯁꯤ ꯑꯃꯁꯨꯡ ꯃꯌꯥꯝꯗ ꯁꯦꯌꯔ ꯇꯧꯔꯒ ꯈꯪꯗꯕꯁꯤꯡꯗꯁꯨ ꯈꯪꯍꯟꯁꯤ꯫ ꯊꯥꯒꯠꯂꯛꯂꯤꯕ ꯑꯁꯤꯗ ꯑꯩꯈꯣꯏ ꯈꯨꯗꯤꯡꯃꯛ ꯁꯄꯣꯔꯠ ꯇꯧꯃꯤꯟꯅꯁꯤ ꯏꯟꯁꯥꯜꯂꯥ꯫ ꯑꯜꯂꯥꯍꯅ ꯑꯃꯜꯒꯤ ꯄꯥꯡꯒꯜ ꯄꯤꯅꯕꯤꯕ ꯑꯣꯏꯁꯅꯨ꯫ وآخر دعوانا أن الحمد لله رب العالمين.